ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯀꯣꯡꯕꯝ ꯑꯣꯡꯕꯤ ꯏꯕꯦꯌꯥꯏꯃ꯫ ꯋꯥꯔꯤ ꯑꯁꯤꯒꯤ ꯃꯃꯤꯡꯅ ꯑꯄꯪ꯫ ꯊꯥꯏꯅ ꯃꯃꯥꯡꯉꯩꯗ ꯂꯨꯈ꯭ꯔꯥꯕꯤ ꯑꯃꯒꯤ ꯃꯆꯥꯅꯨꯄꯥ ꯑꯅꯤ ꯂꯩꯔꯝꯃꯤ꯫ ꯃꯈꯣꯏ ꯑꯅꯤ ꯑꯁꯤꯒꯤ ꯃꯅꯨꯡꯗ ꯃꯌꯥꯝꯕ ꯑꯗꯨꯗꯤ ꯌꯥꯝꯅ ꯁꯤꯡꯂꯝꯃꯤ, ꯑꯗꯨꯒ ꯃꯅꯥꯎꯅꯨꯄꯥ ꯑꯁꯤꯗꯤ ꯌꯥꯝꯅ ꯄꯪꯂꯝꯃꯤ꯫ ꯃꯅꯥꯎꯅꯨꯄꯥꯅ ꯄꯪꯕꯁꯤ ꯍꯥꯏꯅꯤꯡꯉꯥꯏ ꯍꯦꯛ ꯂꯩꯇꯕ ꯃꯈꯩ ꯄꯪꯂꯝꯃꯤ꯫ ꯅꯣꯡꯃ ꯃꯌꯥꯝꯕꯅ ꯃꯅꯥꯎꯅꯨꯄꯥꯗ ꯍꯥꯏꯔꯛꯏ, "ꯏꯕꯨꯡꯉꯣ, ꯅꯪꯅꯦ ꯏꯃꯥꯒꯤ ꯑꯅꯥꯕꯁꯦ ꯈꯔ ꯌꯦꯡꯂꯝꯃꯨ, ꯑꯩ ꯆꯠꯊꯣꯛꯂꯨꯒꯦꯀꯣ꯫ ꯀꯔꯤꯒꯨꯝꯕ ꯏꯃꯥꯅ ꯏꯁꯤꯡ ꯊꯛꯀꯦ ꯍꯥꯏꯔꯛꯂꯒ ꯑꯁꯥꯕ ꯂꯨꯝꯂꯒ ꯄꯤꯊꯛꯎ, ꯑꯗꯨꯒꯅꯦ ꯆꯨ ꯆꯥꯒꯦ ꯍꯥꯏꯔꯕꯁꯨ ꯆꯨ ꯑꯃ ꯌꯥꯜꯂꯒ ꯄꯤꯖꯧꯀꯣ ꯏꯕꯨꯡꯉꯣ꯫" ꯑꯁꯨꯝꯅ ꯁꯤꯟꯅꯔꯝꯂꯒ ꯃꯌꯥꯝꯕ ꯑꯗꯣ ꯆꯠꯈ꯭ꯔꯦ꯫ ꯃꯌꯥꯝꯕ ꯆꯠꯈ꯭ꯔꯕ ꯃꯇꯨꯡꯗ ꯃꯃꯥ ꯑꯗꯨꯅ ꯃꯆꯥꯅꯨꯄꯥ ꯑꯇꯣꯟꯕ ꯑꯗꯨꯗ ꯍꯥꯏꯔꯛꯏ, "ꯏꯕꯨꯡꯉꯣ, ꯏꯃꯥ ꯏꯁꯤꯡ ꯈꯤꯇ ꯊꯛꯀꯦꯗꯣ꯫" ꯃꯃꯥꯅ ꯏꯁꯤꯡ ꯊꯛꯀꯦ ꯍꯥꯏꯔꯛꯂꯒ ꯃꯌꯥꯝꯕꯅ ꯏꯁꯤꯡ ꯑꯁꯥꯕ ꯄꯤꯊꯛꯎ ꯍꯥꯏꯅ ꯍꯥꯏꯔꯝꯕꯗꯣ ꯑꯄꯪꯅ ꯅꯤꯡꯁꯤꯡꯂꯛꯇꯨꯅ ꯏꯁꯤꯡ ꯑꯁꯤ ꯕ꯭ꯔꯣꯡ ꯕ꯭ꯔꯣꯡ ꯁꯧꯅ ꯂꯨꯝꯂꯦ꯫ ꯃꯆꯥ ꯑꯇꯣꯟꯕ ꯑꯄꯪꯕ ꯑꯁꯤꯅ ꯍꯥꯏꯔꯛꯏ, "ꯏꯃꯥ, ꯅꯌꯥꯗꯣ ꯀꯥꯊꯣꯛꯑꯣ, ꯑꯩ ꯏꯁꯤꯡꯁꯦ ꯍꯩꯔꯛꯀꯦ꯫" ꯋꯥꯗꯨ ꯇꯥꯕꯗ ꯃꯃꯥꯅ ꯃꯌꯥ ꯀꯥꯊꯣꯛꯇꯨꯅ ꯏꯁꯤꯡ ꯊꯛꯀꯗꯕꯒꯤ ꯂꯩꯔꯤꯉꯩ ꯃꯥꯅ ꯏꯁꯤꯡ ꯑꯁꯥꯕꯗꯣ ꯃꯃꯥꯒꯤ ꯃꯌꯥꯗ ꯖꯣꯔꯣ ꯖꯣꯔꯣ ꯍꯩꯖꯤꯜꯂꯤ꯫ ꯑꯗꯨꯗꯒꯤ ꯃꯃꯥ ꯑꯗꯣ ꯏꯁꯤꯡ ꯑꯁꯥꯕꯅ ꯄꯣꯛꯇꯨꯅ ꯃꯌꯥ ꯏꯀꯥ ꯀꯥꯗꯨꯅ ꯁꯤꯔꯦ꯫ ꯃꯃꯥꯅ ꯃꯌꯥ ꯀꯥꯕꯗꯨ ꯎꯕꯗ ꯑꯄꯪ ꯑꯁꯤꯅ ꯍꯥꯏꯔꯛꯏ, "ꯏꯃꯥ, ꯏꯃꯥꯕꯨ ꯆꯨ ꯆꯥꯅꯤꯡꯕ꯭ꯔꯣ? ꯑꯩ ꯆꯨ ꯌꯥꯜꯂꯨꯒꯦ꯫" ꯑꯁꯨꯝꯅ ꯍꯥꯏꯔꯝꯂꯒ ꯃꯥꯅ ꯆꯨ ꯑꯃ ꯌꯥꯜꯂꯒ ꯃꯗꯨ ꯃꯀꯨ ꯈꯣꯛꯇꯣꯛꯄꯤꯔꯒ ꯃꯃꯥꯒꯤ ꯃꯌꯥꯗ ꯊꯤꯡꯖꯤꯟꯕꯤꯔꯤ꯫ ꯉꯥꯏꯍꯥꯛꯀꯤ ꯃꯇꯨꯡꯗ ꯃꯌꯥꯝꯕꯗꯣ ꯍꯜꯂꯛꯂꯦ꯫ ꯃꯌꯥꯝꯕꯅ ꯍꯪꯂꯛꯏ, "ꯏꯕꯨꯡꯉꯣ, ꯏꯃꯥꯗꯤ ꯀꯔꯝ ꯇꯧꯔꯦ?" ꯃꯗꯨꯗ ꯑꯄꯪꯕ ꯃꯅꯥꯎꯅꯨꯄꯥ ꯑꯗꯨꯅ ꯈꯨꯝꯂꯛꯏ, "ꯇꯥꯆꯧ, ꯏꯃꯥꯗꯣ ꯏꯁꯤꯡ ꯊꯛꯀꯦ ꯍꯥꯏꯗꯨꯅ ꯑꯩꯅ ꯑꯁꯥꯕ ꯂꯨꯝꯂꯒ ꯄꯤꯊꯛꯄꯅꯤ, ꯑꯗꯨꯒ ꯆꯨ ꯆꯥꯅꯤꯡꯉꯦ ꯍꯥꯏꯗꯨꯅ ꯆꯨ ꯑꯃꯁꯨ ꯌꯥꯜꯂꯒ ꯄꯤꯖꯕꯅꯤ꯫" ꯋꯥ ꯑꯗꯨ ꯇꯥꯕꯗ ꯃꯌꯥꯝꯕꯅ ꯃꯃꯥꯗꯣ ꯌꯦꯡꯂꯨꯕꯗꯗꯤ ꯃꯌꯥ ꯏꯀꯥ ꯀꯥꯗꯨꯅ ꯁꯤꯗꯨꯅ ꯂꯩꯔꯝꯂꯦ꯫ ꯑꯗꯨꯗꯒꯤꯗꯤ ꯃꯌꯥꯝꯕꯅ ꯃꯅꯥꯎꯅꯨꯄꯥ ꯑꯄꯪ ꯑꯁꯤꯗ ꯍꯥꯏꯔꯛꯏ, "ꯏꯕꯨꯡꯉꯣ, ꯏꯃꯥꯗꯤ ꯅꯪꯅ ꯏꯁꯤꯡ ꯑꯁꯥꯕ ꯍꯩꯖꯤꯟꯕꯗꯒꯤ ꯁꯤꯔꯦꯅꯦ꯫ ꯑꯗꯨꯅꯅꯦ, ꯅꯪ ꯏꯃꯥꯒꯤ ꯂꯥꯏꯗ ꯀꯠꯅꯕ ꯅꯝꯕꯣꯜꯗꯒꯤ ꯂꯐꯣꯏ ꯈꯔ ꯂꯩꯔꯨꯆꯣ꯫" ꯑꯁꯨꯝꯅ ꯍꯥꯏꯗꯨꯅ ꯑꯄꯪꯗ ꯃꯌꯥꯝꯕꯅ ꯁꯦꯜ ꯈꯔ ꯄꯤꯔꯝꯃꯤ꯫ ꯑꯄꯪꯅ ꯂꯐꯣꯏ ꯂꯩꯒꯅꯤ ꯍꯥꯏꯗꯨꯅ ꯅꯝꯕꯣꯜ ꯇꯥꯟꯅ ꯆꯠꯂꯝꯃꯤ꯫ ꯃꯍꯥꯛꯅ ꯂꯝꯕꯤꯗ ꯃꯅꯝ ꯄꯣꯟꯕ ꯅꯨꯄꯥ ꯑꯃ ꯅꯨꯡꯁꯥ ꯌꯥꯏꯕ ꯊꯦꯡꯅꯔꯝꯃꯤ꯫ ꯃꯗꯨꯗ ꯃꯍꯥꯛꯅ ꯅꯝꯕꯣꯜ ꯂꯩꯔꯦ ꯍꯥꯏꯗꯨꯅ ꯃꯅꯝ ꯄꯣꯟꯕ ꯅꯨꯄꯥ ꯑꯗꯨꯒꯤ ꯃꯅꯒꯟꯗ ꯀꯥꯈꯠꯂꯝꯃꯤ꯫ ꯑꯁꯨꯝ ꯇꯧꯕ ꯑꯁꯤꯗ ꯅꯨꯄꯥ ꯑꯗꯨꯅ ꯂꯥꯎꯔꯛꯏ, "ꯀꯅꯥꯅꯣꯅꯦꯍꯦ? ꯀꯔꯤꯅꯣꯅꯦ? ꯃꯤꯅ ꯅꯨꯡꯁꯥ ꯌꯥꯏꯔꯒ ꯅꯪꯅ ꯃꯤꯒꯤ ꯃꯅꯒꯟꯁꯤꯗ ꯀꯥꯈꯠꯄ ꯍꯧꯅꯕ꯭ꯔꯣꯅꯦꯍꯦ?" ꯑꯁꯨꯝꯅ ꯆꯩꯔꯛꯄ ꯑꯁꯤꯗ ꯑꯄꯪꯅ ꯈꯨꯝꯃꯤ, "ꯇꯥꯗꯥ, ꯑꯩꯗꯤ ꯅꯝꯕꯣꯜ ꯆꯠꯀꯦ ꯍꯥꯏꯗꯨꯅ ꯂꯥꯛꯄꯅꯤ꯫ ꯃꯗꯨꯗ ꯅꯝꯕꯣꯜ ꯑꯣꯏꯔꯕꯣꯏ ꯅꯤꯡꯗꯨꯅ ꯀꯥꯈꯠꯂꯨꯕꯅꯤ꯫" ꯃꯥꯒꯤ ꯋꯥꯗꯨ ꯇꯥꯕꯗ ꯅꯨꯄꯥ ꯑꯁꯤꯅ ꯈꯜꯂꯤ, "ꯃꯁꯤꯒꯤ ꯅꯨꯄꯥꯁꯦ ꯌꯥꯝꯅ ꯄꯪꯕꯖꯥꯠꯅꯤꯅꯦ꯫ ꯃꯥꯒꯤ ꯅꯝꯕꯣꯜ ꯑꯁꯤ ꯑꯩ ꯇꯥꯛꯄꯤꯔꯒꯦ꯫" ꯑꯁꯨꯝ ꯈꯟꯗꯨꯅ ꯅꯨꯄꯥ ꯑꯗꯨꯅ ꯃꯈꯥ ꯇꯥꯔꯛꯏ, "ꯍꯥꯏ ꯅꯨꯄꯥ ꯑꯄꯪꯕ, ꯅꯝꯕꯣꯜꯕꯨ ꯃꯤꯒꯤ ꯃꯅꯒꯟꯗ ꯂꯩꯕ꯭ꯔꯣ? ꯅꯝꯕꯣꯜ ꯍꯥꯏꯕꯗꯨꯗꯤ ꯂꯝꯒꯤ ꯃꯃꯤꯡꯅꯤꯅꯦ꯫ ꯇꯨ, ꯑꯥꯗ ꯂꯥꯞꯅ ꯎꯔꯤꯕ ꯀꯩꯊꯦꯜ ꯑꯁꯤ ꯅꯝꯕꯣꯜ ꯀꯩꯊꯦꯜꯅꯤꯅꯦ꯫ ꯆꯠꯂꯨ, ꯆꯠꯂꯨ, ꯑꯁꯤ ꯌꯧꯅꯕ ꯆꯠꯂꯨ꯫" ꯑꯄꯪꯗꯣ ꯅꯨꯄꯥ ꯑꯁꯤꯅ ꯍꯥꯏꯕ ꯃꯇꯨꯡ ꯏꯟꯅ ꯅꯝꯕꯣꯜ ꯀꯩꯊꯦꯜꯗ ꯂꯥꯛꯂꯦ꯫ ꯃꯥꯅ ꯀꯩꯊꯦꯜ ꯌꯧꯔꯒ ꯂꯐꯣꯏ ꯈꯔ ꯂꯩꯔꯦ꯫ ꯃꯗꯨꯗ ꯃꯥꯅ ꯃꯇꯣꯡ ꯑꯗꯨ ꯃꯊꯤꯅꯤ ꯈꯟꯗꯨꯅ ꯂꯐꯣꯏ ꯃꯇꯣꯡ ꯑꯗꯨ ꯂꯣꯏꯅ ꯃꯦꯠꯊꯣꯛꯂꯦ꯫ ꯑꯄꯪ ꯑꯁꯤꯅ ꯂꯐꯣꯏ ꯃꯀꯣꯛ ꯉꯥꯛꯇ ꯑꯣꯏꯅ ꯄꯨꯔꯛꯇꯨꯅ ꯃꯌꯥꯝꯕꯗ ꯄꯤꯔꯦ꯫ ꯃꯗꯨ ꯎꯕꯗ ꯃꯌꯥꯝꯕꯅ ꯍꯥꯏꯔꯛꯏ, "ꯀꯔꯤꯅꯣ ꯏꯕꯨꯡꯉꯣ, ꯅꯪꯅ ꯂꯐꯣꯏ ꯃꯀꯨ ꯉꯥꯛꯇ ꯄꯨꯔꯛꯂꯤꯕꯗꯤ? ꯃꯁꯤꯗꯤ ꯀꯔꯤ ꯀꯥꯟꯅꯒꯗꯧꯔꯤꯕ?" ꯃꯗꯨꯗ ꯑꯄꯪꯅ ꯈꯨꯝꯂꯛꯏ, "ꯇꯥꯆꯧ, ꯑꯩꯗꯤ ꯃꯊꯤ ꯑꯣꯏꯔꯕꯣꯏ ꯈꯟꯗꯨꯅ ꯂꯐꯣꯏ ꯃꯇꯣꯡꯗꯣ ꯂꯣꯏꯅ ꯃꯦꯠꯊꯣꯛꯂꯝꯂꯕꯅꯤ꯫" ꯃꯅꯥꯎꯒꯤ ꯋꯥꯗꯨ ꯇꯥꯕꯗ ꯃꯌꯥꯝꯕꯅ ꯍꯥꯏꯔꯛꯏ, "ꯏꯕꯨꯡꯉꯣ, ꯅꯪꯁꯤ ꯑꯣꯟꯊꯣꯛꯅ ꯄꯪꯉꯤꯗꯀꯣ꯫ ꯑꯃꯨꯛꯀ ꯂꯩꯔꯨꯁꯣ, ꯍꯟꯗꯛꯃꯨꯛꯇꯤ ꯃꯦꯠꯊꯣꯛꯂꯛꯀꯅꯨꯀꯣ꯫" ꯑꯄꯪꯗꯨ ꯑꯃꯨꯛ ꯅꯝꯕꯣꯜ ꯀꯩꯊꯦꯜꯗꯒꯤ ꯂꯐꯣꯏ ꯂꯩꯔꯨꯗꯨꯅ ꯃꯃꯥꯒꯤꯗꯃꯛꯇ ꯃꯆꯤꯟ ꯃꯅꯥꯎꯅ ꯂꯥꯏꯗ ꯉꯝꯖꯕ ꯈꯔ ꯀꯠꯈ꯭ꯔꯦ꯫ ꯅꯨꯃꯤꯠ ꯈꯔꯅꯤ ꯂꯩꯔꯒ ꯃꯌꯥꯝꯕꯅ ꯊꯕꯛ ꯑꯃ ꯆꯠꯊꯣꯛꯂꯝꯗꯥꯏꯗ ꯑꯄꯪꯗ ꯍꯥꯏꯔꯛꯏ, "ꯏꯕꯨꯡꯉꯣ, ꯑꯩ ꯆꯠꯊꯣꯛꯂꯨꯒꯦ꯫ ꯑꯗꯨꯅ ꯅꯪꯅꯦ, ꯁꯟ ꯑꯁꯦ ꯅꯨꯃꯤꯠꯅ ꯋꯥꯇꯣꯟ ꯂꯣꯝꯂꯛꯄ ꯃꯇꯝꯗ ꯈꯔ ꯄꯨꯊꯣꯛꯂꯒ ꯄꯨꯜꯂꯨꯀꯣ꯫" ꯑꯁꯤ ꯍꯥꯏꯔꯝꯂꯒ ꯃꯌꯥꯝꯕꯗꯣ ꯆꯠꯈ꯭ꯔꯦ꯫ ꯑꯗꯨꯗꯒꯤꯗꯤ ꯑꯄꯪ ꯑꯗꯨꯅ ꯃꯌꯥꯝꯕꯅ ꯆꯠꯈ꯭ꯔꯕ ꯃꯇꯨꯡꯗ ꯁꯟ ꯑꯗꯣ ꯄꯨꯊꯣꯛꯂꯒ ꯃꯌꯥꯝꯕꯅ ꯋꯥꯇꯣꯟ ꯂꯣꯝꯕꯗ ꯄꯨꯜꯂꯨ ꯍꯥꯏꯔꯝꯃꯤ ꯍꯥꯏꯗꯨꯅ ꯋꯥ ꯑꯃꯗ ꯃꯇꯣꯟ ꯌꯧꯅ ꯀꯥꯈꯠꯂꯒ ꯌꯥꯝꯅ ꯋꯥꯅ ꯄꯨꯜꯂꯦ꯫ ꯑꯗꯨꯗꯒꯤꯗꯤ ꯃꯥꯅ ꯃꯈꯥꯗ ꯀꯨꯝꯊꯔꯛꯄ ꯃꯇꯝꯗ ꯁꯟ ꯑꯗꯣ ꯃꯈꯧꯔꯤ ꯂꯥꯈꯠꯇꯨꯅ ꯃꯌꯥ ꯏꯀꯥ ꯀꯥꯗꯨꯅ ꯃꯊꯛꯂꯣꯝꯗ ꯌꯦꯡꯗꯨꯅ ꯂꯩꯔꯦ꯫ ꯃꯇꯝ ꯑꯁꯤꯗ ꯑꯄꯪꯅ ꯁꯟ ꯑꯗꯨꯗ ꯍꯥꯏꯔꯛꯏ, "ꯍꯦ ꯑꯄꯪꯕ ꯁꯟ, ꯃꯈꯥꯗ ꯂꯩꯔꯤꯕ ꯁꯖꯤꯛꯇꯤ ꯆꯥꯒꯦ ꯍꯥꯏꯗ꯭ꯔꯗꯅ ꯂꯥꯝꯕ ꯐꯪꯂꯔꯣꯏꯗꯕ ꯋꯥꯅꯥꯁꯤꯡ ꯑꯁꯤ ꯆꯥꯒꯗꯕꯒꯤꯁꯨ ꯇꯧꯔꯤꯅꯦ꯫" ꯑꯁꯤ ꯍꯥꯏꯗꯨꯅ ꯋꯥꯁꯥ ꯁꯥꯖꯩ ꯑꯃꯅ ꯁꯟ ꯑꯗꯨꯕꯨ ꯃꯅꯝ ꯇꯠꯄ ꯃꯈꯩ ꯐꯨꯕꯤꯔꯦ꯫ ꯑꯗꯨꯗꯒꯤꯗꯤ ꯉꯥꯏꯍꯥꯛ ꯂꯩꯔꯒ ꯃꯌꯥꯝꯕ ꯑꯗꯣ ꯍꯜꯂꯛꯂꯦ꯫ ꯃꯌꯥꯝꯕꯅ ꯃꯅꯥꯎꯅꯨꯄꯥꯗ ꯍꯥꯏꯔꯛꯏ, "ꯏꯕꯨꯡꯉꯣ, ꯁꯟꯗꯨꯕꯨ ꯅꯪꯕꯨ ꯄꯨꯊꯣꯛꯄ꯭ꯔꯣ?" ꯋꯥꯗꯨ ꯇꯥꯕꯗ ꯑꯄꯪꯅ ꯈꯨꯝꯂꯛꯏ, "ꯄꯨꯟꯊꯣꯛꯏ ꯇꯥꯆꯧ꯫ ꯑꯗꯨꯕꯨ ꯇꯥꯆꯧ, ꯁꯟ ꯍꯥꯏꯕ ꯖꯥꯠ ꯑꯁꯤꯗꯤ ꯑꯣꯟꯊꯣꯛ ꯌꯥꯝꯅ ꯄꯪꯈ꯭ꯔꯦ꯫ ꯃꯈꯥꯗ ꯁꯖꯤꯛ ꯆꯥꯒꯦꯗꯤ ꯍꯥꯏꯗꯗꯅ ꯃꯊꯛꯇꯒꯤ ꯋꯥꯅꯥ ꯆꯥꯒꯦ ꯇꯧꯕꯗ ꯑꯩꯅ ꯃꯅꯝ ꯇꯠꯄ ꯃꯈꯩ ꯐꯨꯔꯝꯂꯕꯅꯤ꯫" ꯋꯥꯁꯤ ꯇꯥꯕꯗ ꯃꯌꯥꯝꯕ ꯑꯗꯣ ꯅꯨꯡꯁꯥ ꯊꯤꯗꯨꯅ ꯆꯠꯂꯒ ꯌꯦꯡꯂꯨꯕ ꯃꯇꯝꯗꯗꯤ ꯁꯟ ꯑꯗꯣ ꯃꯈꯧꯔꯤ ꯂꯥꯈꯠꯇꯨꯅ ꯊ꯭ꯔꯣꯛ ꯊ꯭ꯔꯣꯛ ꯌꯥꯟꯗꯨꯅ ꯋꯥꯅ ꯂꯩꯔꯝꯂꯦ꯫ ꯑꯗꯨꯗꯒꯤ ꯃꯌꯥꯝꯕꯅ ꯁꯟꯒꯤ ꯊꯧꯔꯤ ꯑꯗꯨ ꯀꯛꯊꯠꯂꯒ ꯃꯌꯨꯝꯗ ꯄꯨꯔꯛꯂꯦ꯫ ꯈꯔ ꯂꯩꯔꯒ ꯑꯃꯨꯛ ꯃꯌꯥꯝꯕꯅ ꯑꯄꯪꯗ ꯂꯧ ꯌꯦꯡꯉꯨꯆꯣ ꯍꯥꯏꯗꯨꯅ ꯂꯧꯕꯨꯛꯇ ꯊꯥꯔꯝꯃꯤ꯫ ꯃꯗꯨꯗ ꯂꯧ ꯁꯪꯒꯝ ꯑꯃꯗꯤ ꯆꯥꯛꯍꯧ ꯐꯧꯅ ꯃꯨꯜꯂꯛꯄꯒꯤ ꯏꯃꯨ ꯃꯨꯅ ꯂꯩꯕ ꯎꯔꯦ꯫ ꯃꯗꯨꯗ ꯑꯄꯪꯅ ꯈꯜꯂꯤ, "ꯍꯩꯁ, ꯂꯧ ꯁꯪꯒꯝ ꯑꯁꯤꯃꯗꯤ ꯍꯌꯤꯡꯈꯣꯏꯃꯛꯇ ꯉꯥꯏꯔꯦꯅ꯫ ꯑꯗꯨꯅꯗꯤ ꯃꯈꯣꯏꯁꯤꯡ ꯑꯁꯦ ꯍꯥꯠꯇ꯭ꯔꯕꯗꯤ ꯐꯧ ꯃꯈꯩ ꯂꯣꯏꯅ ꯆꯥꯊꯣꯛꯈ꯭ꯔꯒꯅꯤ꯫" ꯑꯁꯨꯝꯅ ꯈꯜꯂꯗꯨꯅ ꯋꯥꯁꯥ ꯁꯥꯖꯩ ꯑꯃ ꯈꯥꯡꯂꯨꯔꯒ ꯆꯥꯛꯍꯧ ꯐꯧ ꯑꯗꯣ ꯂꯣꯏꯅ ꯀꯟꯊꯠꯂꯦ꯫ ꯃꯍꯥꯛꯅ ꯃꯌꯨꯝ ꯍꯜꯂꯛꯂꯒ ꯃꯌꯥꯝꯕꯗ ꯂꯧ ꯁꯪꯒꯝ ꯑꯃꯗꯤ ꯍꯌꯤꯡꯈꯣꯏ ꯉꯥꯛꯇ ꯉꯥꯏꯔꯝꯗꯅ ꯋꯥꯁꯥ ꯑꯃ ꯄꯥꯏꯔꯒ ꯂꯣꯏꯅ ꯀꯟꯊꯠꯂꯝꯂꯕꯅꯤ ꯍꯥꯏꯅ ꯇꯝꯂꯝꯃꯤ꯫ ꯑꯄꯪꯒꯤ ꯋꯥꯗꯨ ꯇꯥꯕꯗ ꯃꯌꯥꯝꯕ ꯌꯥꯝꯅ ꯅꯨꯡꯁꯥ ꯊꯤꯅ ꯂꯧꯕꯨꯛꯇ ꯆꯠꯇꯨꯅ ꯌꯦꯡꯂꯨꯕ ꯃꯇꯝꯗꯗꯤ ꯐꯧ ꯃꯈꯩ ꯂꯩꯕꯥꯛꯇ ꯇꯥꯗꯨꯅ ꯂꯩꯔꯝꯂꯦ꯫ ꯃꯗꯨ ꯎꯕꯗ ꯃꯌꯥꯝꯕ ꯑꯗꯣ ꯇꯧꯐꯝ ꯈꯪꯗꯗꯨꯅ ꯃꯊ꯭ꯋꯥꯏ ꯅꯨꯡꯉꯥꯏꯇꯅ ꯃꯌꯨꯝꯗ ꯍꯜꯂꯛꯂꯦ꯫ ꯃꯇꯝ ꯈꯔ ꯂꯩꯔꯕ ꯃꯇꯨꯡꯗ ꯃꯤ ꯈꯔꯅ ꯑꯄꯪꯒꯤ ꯃꯇꯧ ꯑꯁꯤꯗ ꯐꯥꯒꯤ ꯇꯧꯗꯨꯅ ꯂꯛꯅꯔꯝꯃꯤ꯫ "ꯍꯥꯏ ꯑꯄꯪ, ꯅꯪꯗꯤ ꯂꯨꯈꯨ ꯑꯍꯨꯝꯂꯛꯇ ꯁꯣꯏꯗꯅ ꯁꯤꯔꯒꯗꯕꯅꯤ꯫" ꯃꯉꯣꯟꯗ ꯑꯁꯨꯝꯅ ꯐꯥꯒꯤ ꯇꯧꯕ ꯑꯁꯤꯗ ꯃꯥꯗꯤ ꯑꯁꯦꯡꯕ ꯑꯣꯏꯔꯕꯣꯏ ꯅꯤꯡꯗꯨꯅ ꯃꯥꯅ ꯁꯤꯔꯒ ꯐꯨꯝꯅꯕꯅꯤ ꯍꯥꯏꯗꯨꯅ ꯇꯨꯔꯦꯟ ꯃꯄꯥꯟꯗ ꯌꯣꯠꯄꯥꯛ ꯑꯃ ꯄꯨꯔꯒ ꯀꯣꯝ ꯑꯃ ꯇꯧꯗꯨꯅ ꯊꯝꯂꯦ꯫ ꯃꯍꯥꯛꯅ ꯀꯣꯝ ꯇꯧꯕ ꯂꯣꯏꯔꯗꯨꯅ ꯃꯌꯨꯝꯗ ꯍꯜꯂꯛꯄ ꯃꯇꯝꯗꯗꯤ ꯃꯍꯥꯛ ꯂꯣꯛ ꯈꯨꯅꯤꯡꯂꯛꯂꯦ꯫ ꯃꯗꯨꯗ ꯃꯍꯥꯛꯅ ꯂꯣꯛ ꯈꯨꯗꯅꯕ ꯍꯣꯠꯅꯕꯗ ꯌꯥꯗꯗꯨꯅ ꯂꯣꯛ ꯑꯃ ꯈꯨꯗꯣꯛꯈ꯭ꯔꯦ꯫ ꯃꯗꯨꯗꯒꯤ ꯃꯥꯅ ꯈꯜꯂꯤ, "ꯑꯩꯁꯦ ꯂꯣꯛ ꯑꯃ ꯈꯨꯗꯣꯛꯈ꯭ꯔꯦꯅ꯫" ꯑꯁꯨꯝꯅ ꯈꯜꯂꯤꯉꯩ ꯑꯁꯤꯗ ꯑꯃꯨꯛ ꯂꯣꯛ ꯈꯨꯔꯛꯂꯦ꯫ ꯑꯗꯨꯗꯒꯤꯗꯤ ꯑꯄꯪ ꯑꯁꯤꯅ ꯈꯜꯂꯤ, "ꯑꯩ ꯂꯣꯛ ꯑꯅꯤ ꯈꯨꯗꯣꯛꯈ꯭ꯔꯦ꯫ ꯑꯗꯨꯅꯗꯤ ꯂꯣꯛ ꯑꯃꯈꯛꯇ ꯃꯉꯥꯏꯔꯦ ꯑꯩꯅ ꯁꯤꯒꯗꯕ꯫" ꯑꯁꯨꯝꯅ ꯈꯜꯂꯤꯉꯩ ꯑꯁꯤꯗ ꯂꯣꯛ ꯑꯃ ꯑꯃꯨꯛ ꯈꯨꯔꯛꯂꯦ꯫ ꯑꯗꯨꯗꯒꯤꯗꯤ ꯑꯄꯪ ꯑꯁꯤꯅ ꯂꯣꯛꯈꯨ ꯑꯍꯨꯝꯂꯛ ꯁꯨꯔꯕꯅꯤꯅ ꯃꯍꯥꯛ ꯁꯤꯔꯦ ꯍꯥꯏꯅ ꯈꯜꯂꯦ꯫ ꯃꯍꯥꯛꯅ ꯉꯁꯥꯏ ꯇꯧꯈꯤꯕ ꯀꯣꯝ ꯑꯗꯨꯒꯤ ꯃꯅꯥꯛꯇ ꯆꯠꯇꯨꯅ ꯀꯣꯝ ꯑꯗꯨꯒꯤ ꯃꯅꯨꯡꯗ ꯀꯨꯝꯊꯔꯦ꯫ ꯀꯣꯝ ꯃꯅꯨꯡꯗ ꯃꯉꯛꯁꯝ ꯐꯥꯎꯕ ꯐꯨꯝꯖꯤꯜꯂꯒ ꯃꯀꯣꯛ ꯑꯗꯨꯅ ꯃꯊꯛꯇ ꯊꯥꯡꯒꯠꯂꯒ ꯁꯤꯔꯕꯅꯤ ꯍꯥꯏꯗꯨꯅ ꯂꯩꯔꯦ꯫ ꯅꯨꯃꯤꯗꯥꯡ ꯑꯣꯏꯔꯦ꯫ ꯃꯇꯝ ꯑꯁꯤꯗ ꯍꯨꯔꯥꯟꯕ ꯑꯃꯈꯛꯅ ꯃꯈꯣꯡ ꯍꯥꯝꯅꯤꯡꯃꯟꯈ꯭ꯔꯗꯨꯅ ꯑꯄꯪꯅ ꯐꯨꯝꯗꯨꯅ ꯂꯩꯔꯤꯕ ꯃꯥꯏꯀꯩ ꯑꯗꯣꯝꯗ ꯄ꯭ꯔꯞ ꯄ꯭ꯔꯞ ꯂꯥꯛꯂꯦ꯫ ꯑꯄꯪꯒꯤ ꯃꯀꯣꯛ ꯑꯗꯣ ꯆꯔꯣꯠ ꯍꯥꯕꯨꯡ ꯑꯣꯏꯅ ꯎꯗꯨꯅ ꯃꯍꯥꯛꯀꯤ ꯃꯅꯥꯇꯣꯟ ꯃꯌꯥꯗ ꯍꯨꯔꯥꯟꯕ ꯑꯗꯨꯅ ꯃꯈꯣꯜ ꯌꯥꯝꯅ ꯍꯧꯅ ꯃꯈꯣꯡ ꯍꯥꯝꯖꯤꯜꯂꯦ꯫ ꯑꯄꯪ ꯑꯁꯤꯅ ꯃꯅꯝꯅꯦ ꯀꯔꯤꯅꯦ ꯈꯥꯡꯕ ꯉꯝꯗ꯭ꯔꯗꯨꯅ ꯂꯥꯎꯔꯛꯏ, "ꯍꯥꯏ, ꯀꯅꯥꯅꯣꯅꯦꯍꯦ? ꯃꯤꯅ ꯁꯤꯔꯤꯉꯩꯁꯤꯗ ꯑꯩꯒꯤ ꯏꯅꯥꯛꯁꯤꯗ ꯅꯠꯇ꯭ꯔꯕꯗꯤ ꯅꯈꯣꯡ ꯍꯥꯝꯐꯝ ꯂꯩꯇ꯭ꯔꯕ꯭ꯔꯥꯕ? ꯅꯃꯤꯠꯇꯨ ꯎꯗ꯭ꯔꯣ?" ꯑꯃꯝꯕꯗ ꯂꯥꯎꯔꯛꯄ ꯑꯁꯤꯗ ꯍꯨꯔꯥꯟꯕ ꯑꯁꯤ ꯈꯪꯄ꯭ꯔꯦꯛ ꯈꯪꯂꯗꯨꯅ ꯐꯨꯛ ꯍꯧꯒꯠꯂꯤ꯫ ꯈꯔ ꯆꯠꯊꯣꯛꯂꯨꯔꯒ ꯑꯃꯨꯛ ꯆꯪꯁꯤꯜꯂꯛꯇꯨꯅ ꯃꯃꯤꯠ ꯁꯨꯞꯊꯔꯒ ꯃꯨꯟꯅ ꯌꯦꯡꯕꯗ ꯍꯨꯔꯥꯟꯕ ꯑꯗꯨꯅ ꯃꯤ ꯃꯀꯣꯛ ꯑꯃ ꯃꯁꯥ ꯐꯨꯝꯖꯤꯜꯂꯒ ꯂꯩꯕꯗꯨ ꯎꯔꯦ꯫ ꯍꯨꯔꯥꯟꯕ ꯑꯗꯨꯅ ꯏꯉꯛ ꯉꯛꯅ ꯌꯦꯡꯂꯒ ꯍꯥꯏꯔꯛꯏ, "ꯑꯣ, ꯅꯪꯕꯨ ꯀꯅꯥꯅꯣ? ꯃꯐꯝ ꯑꯁꯤꯗ ꯀꯔꯤ ꯇꯧꯔꯤꯕ?" ꯑꯁꯨꯝꯅ ꯍꯪꯂꯛꯄ ꯑꯁꯤꯗ ꯑꯄꯪꯅ ꯈꯨꯝꯃꯤ, "ꯍꯥꯏ, ꯑꯩ ꯑꯄꯪꯅꯤꯅꯦ꯫ ꯑꯩ ꯂꯣꯛꯈꯨ ꯑꯍꯨꯝꯂꯛꯇ ꯁꯤꯒꯅꯤ ꯍꯥꯏꯕꯗꯒꯤ ꯂꯣꯛꯈꯨ ꯑꯍꯨꯝꯂꯛ ꯁꯨꯗꯨꯅ ꯁꯤꯗꯨꯅ ꯂꯩꯔꯤꯕꯅꯤꯅꯦ꯫" ꯑꯄꯪꯒꯤ ꯋꯥꯗꯨ ꯇꯥꯕꯗ ꯍꯨꯔꯥꯟꯕ ꯑꯁꯤꯅ ꯈꯜꯂꯤ, "ꯃꯁꯤꯒꯤ ꯃꯤꯁꯤꯗꯤ ꯑꯣꯟꯊꯣꯛꯅ ꯄꯪꯈ꯭ꯔꯕ ꯖꯥꯠꯅꯤ꯫ ꯑꯗꯨꯅꯗꯤ ꯃꯍꯥꯛ ꯑꯁꯤ ꯍꯨꯔꯥꯟꯕ ꯆꯠꯄꯗ ꯄꯨꯔꯒꯦ꯫" ꯑꯁꯨꯝꯅ ꯈꯜꯂꯗꯨꯅ ꯍꯨꯔꯥꯟꯕ ꯑꯗꯨꯅ ꯑꯃꯨꯛ ꯍꯥꯏꯔꯛꯏ, "ꯍꯥꯏ ꯑꯄꯪ, ꯅꯪ ꯁꯤꯕ ꯅꯠꯇꯦꯅꯦꯍꯦ꯫ ꯁꯤꯕ ꯇꯥꯔꯕꯗꯤ ꯅꯪ ꯀꯔꯤꯃꯠꯇ ꯅꯁꯥꯗ ꯈꯪꯂꯣꯏꯗꯕꯅꯤ, ꯑꯗꯨꯒ ꯋꯥꯁꯨ ꯑꯃꯠꯇ ꯉꯥꯡꯕ ꯉꯝꯂꯣꯏꯗꯕꯅꯤ꯫ ꯅꯪꯉꯣꯟꯗ ꯃꯤꯅ ꯍꯥꯏꯖꯤꯟꯕꯤꯗꯨꯅ ꯇꯧꯔꯤꯕꯅꯤ꯫ ꯅꯪꯅ ꯑꯗꯨꯗ ꯁꯤꯗꯨꯅ ꯂꯩꯒꯗꯕꯒꯤ ꯁꯔꯨꯛꯄꯨꯗꯤ ꯊꯣꯛꯂꯛꯎ, ꯂꯟ ꯊꯨꯝ ꯇꯥꯜꯂꯨꯁꯤ꯫ ꯑꯩꯒ ꯏꯅꯥꯛ ꯈꯨꯟꯕ ꯑꯃꯒꯤ ꯃꯌꯨꯝꯗ ꯆꯪꯂꯒ ꯄꯣꯠ ꯍꯨꯔꯥꯜꯂꯨꯁꯤꯅꯦ꯫" ꯑꯁꯨꯝꯅ ꯉꯥꯡꯅꯗꯨꯅ ꯍꯨꯔꯥꯟꯕ ꯑꯗꯨꯅ ꯂꯩꯕꯥꯛ ꯑꯗꯣ ꯈꯣꯠꯇꯣꯛꯄꯤꯔꯒ ꯑꯄꯪ ꯑꯗꯣ ꯀꯣꯝ ꯃꯅꯨꯡꯗꯒꯤ ꯆꯤꯡꯈꯠꯂꯛꯂꯦ꯫ ꯑꯗꯨꯒ ꯃꯈꯣꯏ ꯑꯅꯤ ꯍꯨꯔꯥꯟꯕ ꯆꯠꯃꯤꯟꯅꯈ꯭ꯔꯦ꯫ ꯃꯈꯣꯏꯅ ꯅꯨꯃꯤꯗꯥꯡꯗꯨꯗ ꯑꯁꯨꯝ ꯂꯥꯛꯄꯗ ꯏꯅꯥꯛ ꯈꯨꯟꯕ ꯑꯃꯒꯤ ꯃꯌꯨꯝ ꯌꯧꯔꯦ꯫ ꯂꯥꯏꯈꯜ ꯇꯥꯕ ꯌꯨꯝꯖꯥꯎ ꯑꯗꯨꯒꯤ ꯂꯥꯏꯅꯤꯡꯊꯧ ꯂꯩꯕ ꯃꯄꯥꯒꯤ ꯑꯋꯥꯡ ꯊꯪꯕꯗ ꯍꯨꯔꯥꯟꯕ ꯑꯗꯨꯒ ꯑꯄꯪ ꯑꯗꯨꯒꯅ ꯁꯒꯨꯟ ꯇꯧꯔꯦ꯫ ꯁꯒꯨꯟ ꯇꯧꯕ ꯂꯣꯏꯔꯗꯨꯅ ꯍꯨꯔꯥꯟꯕ ꯑꯁꯤꯅ ꯑꯄꯪꯗ ꯍꯥꯏꯔꯛꯏ, "ꯑꯄꯪ, ꯅꯪ ꯅꯨꯡꯖ꯭ꯔꯦꯡ ꯑꯁꯤ ꯄꯥꯏꯔꯒ ꯌꯨꯝ ꯃꯅꯨꯡꯗ ꯆꯪꯉꯨ꯫ ꯑꯗꯨꯒ ꯅꯪꯅ ꯃꯅꯨꯡꯗ ꯆꯪꯂꯒ ꯅꯨꯡꯖ꯭ꯔꯦꯡ ꯑꯁꯦ ꯑꯃꯝꯕꯗꯨꯗ ꯆꯥꯏꯊꯣꯛꯎ꯫ ꯆꯥꯏꯕ ꯃꯇꯝꯗ ꯄꯣꯠꯁꯤꯡ ꯑꯗꯨꯒꯤ ꯃꯈꯣꯜ ꯊꯣꯛꯂꯛꯀꯅꯤ꯫ ꯃꯗꯣ ꯅꯪ ꯅꯃꯥꯗꯨꯅ ꯊꯤꯔꯒ ꯃꯄꯥꯟꯗ ꯏꯟꯊꯣꯔꯛꯎ, ꯑꯗꯨꯒ ꯑꯩ ꯃꯄꯥꯟꯗ ꯑꯣꯛꯀꯦ꯫" ꯑꯗꯨꯗꯒꯤꯗꯤ ꯑꯄꯪ ꯑꯗꯨ ꯃꯁꯥ ꯂꯣꯡꯊꯣꯛꯂꯒ ꯃꯅꯒꯟꯅ ꯂꯩꯃꯥꯏꯗ ꯁꯤꯠ ꯁꯤꯠꯇꯨꯅ ꯏꯃꯨꯡꯗ ꯆꯪꯈ꯭ꯔꯦ꯫ ꯍꯨꯔꯥꯟꯕꯅ ꯃꯄꯥꯟꯗ ꯂꯩꯍꯧꯔꯦ꯫ ꯑꯄꯪꯅ ꯏꯃꯨꯡ ꯍꯦꯛ ꯆꯪꯕꯒ ꯅꯨꯡꯖ꯭ꯔꯦꯡ ꯑꯗꯨ ꯆꯥꯏꯔꯛꯂꯦ꯫ ꯆ꯭ꯔꯦꯡ ꯆ꯭ꯔꯦꯡ ꯍꯥꯏꯅ ꯃꯈꯣꯜ ꯊꯣꯛꯂꯛꯄꯗ ꯃꯥꯗꯨꯅ ꯌꯦꯡꯂꯦ꯫ ꯃꯗꯨ ꯀꯣꯜꯂꯤꯛ ꯑꯣꯏꯔꯝꯗꯨꯅ ꯀꯣꯜꯂꯤꯛꯁꯤꯡ ꯑꯗꯨ ꯃꯄꯥꯟꯗ ꯑꯄꯪꯅ ꯏꯟꯊꯣꯔꯛꯂꯦ, ꯑꯗꯨꯒ ꯍꯨꯔꯥꯟꯕꯅ ꯃꯄꯥꯟꯗ ꯑꯣꯛꯂꯦ꯫ ꯑꯄꯪ ꯑꯁꯤꯅ ꯃꯊꯪ ꯃꯊꯪ ꯅꯨꯡꯖ꯭ꯔꯦꯡ ꯆꯥꯏꯔꯛꯄꯗ ꯏꯅꯥꯛ ꯈꯨꯟꯕ ꯑꯗꯨꯒꯤ ꯎꯄꯨ ꯃꯊꯛꯇ ꯊꯝꯕ ꯄꯨꯡ ꯑꯃꯗ ꯄꯥꯜꯂꯨꯔꯦ꯫ ꯄꯨꯡ ꯑꯗꯨꯗ ꯄꯥꯜꯂꯨꯕ ꯃꯇꯝꯗꯗꯤ ꯗ꯭ꯔꯪ ꯗ꯭ꯔꯪ ꯂꯥꯎꯅ ꯃꯈꯣꯜ ꯊꯣꯛꯂꯛꯂꯦ꯫ ꯃꯈꯣꯜ ꯑꯗꯨ ꯇꯥꯕꯗ ꯑꯄꯪꯅ ꯀꯔꯤ ꯄꯣꯠꯅꯣ ꯍꯥꯏꯗꯨꯅ ꯃꯥꯗꯨꯅ ꯌꯦꯡꯂꯨꯕ ꯃꯇꯝꯗꯗꯤ ꯂꯥꯡꯗꯦꯟ ꯄꯨꯡ ꯑꯣꯏꯔꯝꯂꯦ꯫ ꯃꯁꯤꯗꯤ ꯌꯩꯅꯕ ꯄꯣꯠꯅꯤ ꯍꯥꯏꯗꯨꯅ ꯂꯥꯡꯗꯦꯟ ꯄꯨꯡ ꯑꯗꯨ ꯌꯨꯝꯌꯥꯏꯗ ꯄꯨꯊꯣꯛꯂꯒ ꯗ꯭ꯔꯪ ꯗ꯭ꯔꯪ ꯂꯥꯎꯅ ꯀꯟꯅ ꯊꯤꯜꯂꯛꯂꯦ꯫ ꯃꯇꯝ ꯑꯁꯤꯗ ꯃꯄꯥꯟꯗ ꯂꯩꯍꯧꯕ ꯍꯨꯔꯥꯟꯕ ꯑꯗꯨꯗꯤ ꯄꯨꯡ ꯊꯤꯟꯕꯒꯤ ꯃꯈꯣꯜꯗꯨ ꯇꯥꯕꯗ ꯀꯣꯜꯂꯤꯛꯁꯤꯡ ꯑꯗꯨ ꯍꯨꯟꯗꯣꯛꯂꯝꯂꯒ ꯄꯥꯈꯠꯇꯨꯅ ꯆꯦꯟꯈ꯭ꯔꯦ꯫ ꯑꯗꯨꯒ ꯇꯨꯝꯗꯨꯅ ꯂꯩꯔꯤꯕ ꯏꯃꯨꯡ ꯑꯗꯨꯒꯤ ꯃꯤꯁꯤꯡ ꯑꯗꯨꯅ ꯄꯨꯡ ꯃꯈꯣꯜꯗꯨ ꯇꯥꯕꯗ ꯈꯪꯄ꯭ꯔꯦꯛ ꯈꯪꯗꯨꯅ ꯍꯧꯒꯠꯅꯔꯛꯂꯦ꯫ ꯏꯃꯨꯡꯒꯤ ꯃꯤꯑꯣꯏꯁꯤꯡ ꯑꯗꯨꯅ ꯅꯨꯄꯥ ꯑꯃ ꯌꯨꯝꯌꯥꯏꯗ ꯄꯨꯡ ꯆꯣꯂꯣꯝ ꯇꯧꯗꯨꯅ ꯀꯟꯅ ꯊꯤꯟꯕꯗꯣ ꯎꯔꯦ꯫ ꯑꯗꯨꯗꯒꯤꯗꯤ ꯃꯈꯣꯏꯅ ꯑꯄꯪ ꯑꯗꯣ ꯐꯥꯔꯦ꯫ ꯐꯥꯔꯕ ꯃꯇꯨꯡꯗ ꯏꯃꯨꯡꯒꯤ ꯃꯤꯁꯤꯡ ꯑꯗꯨꯅ ꯍꯪꯂꯛꯏ, "ꯍꯥꯏ, ꯅꯪ ꯀꯅꯥꯅꯣ? ꯅꯪꯅ ꯏꯃꯨꯡ ꯑꯁꯤꯗ ꯆꯪꯂꯛꯂꯒ ꯄꯨꯡ ꯑꯁꯤ ꯌꯩꯔꯤꯕꯗꯤ ꯀꯔꯤꯒꯤꯅꯣ?" ꯃꯗꯨꯗ ꯑꯄꯪꯅ ꯈꯨꯝꯃꯤ, "ꯑꯩꯗꯤ ꯑꯄꯪꯅꯦ꯫ ꯃꯤꯅ ꯑꯩꯕꯨ ꯂꯣꯛꯈꯨ ꯑꯍꯨꯝꯂꯛꯇ ꯁꯤꯅꯤ ꯍꯥꯏꯕꯗꯒꯤ ꯂꯣꯛꯈꯨ ꯑꯍꯨꯝ ꯈꯨꯗꯨꯅ ꯇꯨꯔꯦꯟ ꯃꯄꯥꯟꯗ ꯁꯤꯗꯨꯅ ꯂꯩꯔꯤꯉꯩ, ꯍꯨꯔꯥꯟꯕ ꯑꯃꯈꯛꯅ ꯄꯣꯠ ꯍꯨꯔꯥꯜꯂꯨꯁꯤ ꯍꯥꯏꯗꯨꯅ ꯑꯩꯕꯨ ꯃꯐꯝꯁꯤꯗ ꯄꯨꯔꯛꯄꯅꯤ꯫ ꯑꯩꯅ ꯏꯃꯨꯡ ꯆꯪꯂꯒ ꯅꯨꯡꯖ꯭ꯔꯦꯡ ꯆꯥꯏꯕꯗ ꯄꯨꯡ ꯑꯁꯤꯗ ꯄꯥꯟꯗꯨꯅ ꯃꯈꯣꯟ ꯊꯣꯛꯂꯛꯄꯗꯒꯤ ꯃꯁꯤꯗꯤ ꯌꯩꯅꯕ ꯄꯣꯠꯅꯤ ꯍꯥꯏꯗꯨꯅ ꯌꯩꯗꯨꯅ ꯁꯥꯟꯅꯔꯤꯕꯅꯤ꯫" ꯏꯃꯨꯡꯒꯤ ꯃꯤꯁꯤꯡ ꯑꯗꯨꯅ ꯍꯨꯔꯥꯟꯕꯗꯨꯕꯨꯗꯤ ꯀꯗꯥꯏꯗ ꯂꯩ ꯍꯥꯏꯅ ꯍꯪꯂꯛꯄꯗ ꯑꯄꯪꯅ ꯈꯨꯝꯂꯛꯏ, "ꯑꯁꯤꯒꯤꯅꯦ, ꯑꯍꯣꯕ ꯑꯁꯤꯒꯤ ꯃꯄꯥꯗ ꯃꯄꯥꯟꯗ ꯂꯩꯔꯝꯒꯅꯤ꯫" ꯃꯈꯣꯏꯅ ꯃꯄꯥꯟ ꯊꯣꯛꯇꯨꯅ ꯌꯦꯡꯂꯨꯕꯗꯗꯤ ꯀꯣꯜꯂꯤꯛ ꯈꯔ ꯏꯆꯥꯏ ꯆꯥꯏꯗꯨꯅ ꯂꯩꯔꯝꯂꯦ, ꯑꯗꯨꯒ ꯍꯨꯔꯥꯟꯕ ꯑꯗꯨꯗꯤ ꯂꯩꯔꯝꯗ꯭ꯔꯦ꯫ ꯑꯄꯪꯒꯤ ꯃꯑꯣꯡ ꯃꯇꯧ, ꯋꯥꯉꯥꯡ ꯁꯉꯥꯡꯁꯤꯡ ꯑꯗꯨ ꯌꯦꯡꯕꯗ ꯏꯃꯨꯡꯒꯤ ꯃꯤꯁꯤꯡ ꯑꯗꯨꯅ ꯅꯨꯄꯥ ꯑꯁꯤꯗꯤ ꯌꯥꯝꯅ ꯄꯪꯈ꯭ꯔꯕ ꯃꯤꯅꯤ ꯍꯥꯏꯅ ꯈꯟꯗꯨꯅ ꯍꯥꯏꯔꯛꯏ, "ꯍꯩ ꯑꯄꯪ, ꯅꯪꯅ ꯃꯤꯒꯤ ꯃꯄꯣꯠ ꯍꯨꯔꯥꯜꯂꯨꯔꯕꯗꯤ ꯌꯨꯝꯕꯨ ꯑꯗꯨꯅ ꯀꯔꯤ ꯇꯧꯔꯛꯀꯅꯤ ꯍꯥꯏꯕ ꯅꯪ ꯈꯪꯗꯕ꯭ꯔꯥ? ꯃꯤꯒꯤ ꯃꯄꯣꯠ ꯍꯨꯔꯥꯜꯂꯨꯔꯕꯗꯤ ꯌꯨꯝꯕꯨꯁꯤꯡ ꯑꯗꯨꯅ ꯅꯪꯕꯨ ꯐꯨꯔꯛꯄꯁꯨ ꯌꯥꯏ, ꯅꯠꯇ꯭ꯔꯒ ꯍꯥꯠꯇꯣꯛꯄꯁꯨ ꯌꯥꯏ꯫ ꯅꯪꯅ ꯆꯠꯂꯤꯕ ꯂꯝꯕꯤ ꯑꯁꯤꯗꯤ ꯑꯆꯨꯝꯕ ꯂꯝꯕꯤ ꯅꯠꯇꯦꯀꯣ꯫ ꯃꯔꯝ ꯑꯗꯨꯅ ꯅꯪ ꯀꯩꯗꯧꯉꯩꯗꯁꯨ ꯑꯔꯥꯟꯕ ꯂꯝꯕꯤꯗ ꯈꯛ ꯆꯠꯀꯅꯨ, ꯑꯆꯨꯝꯕ ꯂꯝꯕꯤꯗꯃꯛ ꯆꯠꯂꯨꯀꯣ꯫" ꯑꯁꯨꯝ ꯍꯥꯏꯅ ꯏꯃꯨꯡ ꯃꯅꯨꯡꯒꯤ ꯃꯤꯑꯣꯏꯁꯤꯡ ꯑꯗꯨꯅ ꯐꯖꯅ ꯑꯄꯪꯗꯨꯗ ꯃꯆꯥ ꯈꯥꯏꯅ ꯇꯥꯛꯄꯤꯔꯦ꯫ ꯑꯄꯪ ꯑꯁꯤꯅ ꯃꯨꯟꯅ ꯈꯜꯂꯕ ꯃꯇꯨꯡꯗ ꯑꯆꯨꯝꯕ ꯂꯝꯕꯤ ꯆꯠꯂꯒꯦ ꯍꯥꯏꯅ ꯐꯤꯔꯦꯞ ꯂꯧꯔꯦ꯫ ꯑꯁꯨꯝꯅ ꯈꯜꯂꯗꯨꯅ ꯃꯌꯨꯝꯗ ꯍꯜꯂꯛꯄꯗ ꯃꯍꯥꯛꯅ ꯃꯐꯝꯗꯨꯗꯒꯤ ꯆꯨꯝꯗ꯭ꯔꯤꯡ ꯆꯨꯝꯅ ꯂꯥꯛꯂꯦ꯫ ꯌꯨꯝ ꯂꯩꯔꯝꯂꯕꯁꯨ ꯌꯨꯝ ꯀꯥꯗꯨꯅ ꯆꯠꯂꯤ꯫ ꯎ ꯂꯩꯔꯝꯂꯕꯁꯨ ꯎ ꯀꯥꯗꯨꯅ ꯆꯠꯂꯤ꯫ ꯈꯣꯡꯕꯥꯟ ꯂꯩꯔꯝꯂꯕꯁꯨ ꯈꯣꯡꯕꯥꯟ ꯀꯨꯝꯗꯨꯅ ꯆꯨꯝꯗ꯭ꯔꯤꯡ ꯆꯨꯝꯅ ꯆꯠꯂꯤ꯫ ꯃꯍꯥꯛꯅ ꯑꯁꯨꯝ ꯂꯥꯛꯄꯗ ꯃꯍꯥꯛꯅ ꯆꯠꯀꯗꯕ ꯂꯝꯕꯤ ꯃꯌꯥꯏꯗ ꯌꯥꯝꯅ ꯆꯥꯎꯕ ꯈꯣꯡꯅꯥꯡ ꯄꯥꯝꯕꯤ ꯑꯃ ꯂꯩꯔꯝꯂꯦ꯫ ꯃꯗꯨ ꯎꯕꯗ ꯑꯄꯪꯅ ꯈꯜꯂꯤ, "ꯑꯣ, ꯈꯣꯡꯅꯥꯡ ꯄꯥꯝꯕꯤ ꯑꯆꯧꯕ ꯑꯃ ꯂꯩꯔꯦꯅꯦ꯫ ꯎ ꯑꯁꯤ ꯀꯥꯔꯒ ꯑꯁꯣꯝ ꯋꯥꯡꯃꯗ ꯍꯦꯛꯇ ꯀꯨꯝꯊꯔꯒꯦ꯫" ꯑꯁꯨꯝꯅ ꯈꯜꯂꯗꯨꯅ ꯑꯄꯪꯗꯣ ꯃꯇꯣꯟ ꯌꯧꯕ ꯃꯈꯩ ꯀꯥꯈꯠꯂꯤ꯫ ꯃꯇꯣꯟ ꯑꯗꯨ ꯂꯥꯟꯊꯣꯛꯂꯒ ꯀꯨꯝꯊꯔꯛꯄ ꯃꯇꯝꯗ ꯎꯁꯥ ꯑꯆꯧꯕ ꯑꯁꯥꯡꯕ ꯑꯃ ꯊꯦꯡꯅꯕꯗꯒꯤ ꯀꯨꯝꯊꯕ ꯉꯝꯗ꯭ꯔꯦ꯫ ꯑꯄꯪ ꯑꯁꯤꯅ ꯎꯁꯥ ꯑꯗꯨꯗ ꯃꯈꯨꯠ ꯑꯅꯤꯅ ꯄꯥꯏꯔꯒ ꯃꯈꯣꯡ ꯑꯅꯤ ꯑꯗꯨꯅ ꯃꯈꯥꯗ ꯊ꯭ꯔꯥꯛ ꯊ꯭ꯔꯥꯛ ꯌꯥꯟꯗꯨꯅ ꯂꯩꯔꯦ꯫ ꯑꯁꯨꯝꯅ ꯇꯧꯔꯤꯉꯩ ꯑꯁꯤꯗ ꯁꯥꯃꯨ ꯇꯣꯡꯕ ꯅꯨꯄꯥ ꯑꯃ ꯂꯥꯛꯏ꯫ ꯃꯗꯨꯗ ꯑꯄꯪꯅ ꯍꯥꯏꯔꯛꯏ, "ꯍꯣ, ꯁꯥꯃꯨ ꯇꯣꯡꯕ ꯇꯥꯗꯧ, ꯑꯩꯕꯨ ꯈꯔ ꯂꯧꯊꯕꯤꯔꯝꯃꯨ꯫" ꯃꯗꯨ ꯇꯥꯕꯗ ꯁꯥꯃꯨ ꯇꯣꯡꯕ ꯑꯁꯤꯅ ꯈꯨꯝꯂꯛꯏ, "ꯏꯍꯦ, ꯅꯪꯕꯨ ꯑꯩꯅ ꯀꯔꯝ ꯇꯧꯅ ꯂꯧꯊꯒꯅꯤ ꯁꯤꯗꯤ?" ꯑꯁꯨꯝꯅ ꯍꯥꯏꯔꯛꯄ ꯑꯁꯤꯗ ꯑꯄꯪꯅ ꯈꯨꯝꯂꯛꯏ, "ꯇꯥꯗ, ꯅꯪꯒꯤ ꯁꯥꯃꯨ ꯃꯊꯛ ꯑꯗꯨꯗ ꯅꯦꯠꯂꯒ ꯑꯩꯒꯤ ꯏꯈꯣꯡ ꯑꯅꯤ ꯑꯁꯦ ꯄꯥꯏꯌꯨ, ꯑꯗꯨꯒꯅꯦ, ꯂꯧꯊꯕ ꯌꯥꯒꯅꯤ꯫" ꯁꯥꯃꯨ ꯇꯣꯡꯕ ꯑꯁꯤꯅ ꯃꯥꯅ ꯍꯥꯏꯕ ꯑꯗꯨ ꯇꯧꯒꯦ ꯍꯥꯏꯗꯨꯅ ꯁꯥꯃꯨ ꯑꯗꯨꯒꯤ ꯃꯊꯛꯇ ꯅꯦꯠꯂꯒ ꯑꯄꯪꯒꯤ ꯃꯈꯣꯡ ꯄꯥꯏꯔꯨꯕ ꯃꯇꯝꯗꯗꯤ ꯁꯥꯃꯨ ꯑꯗꯣ ꯆꯠꯊꯣꯛꯈ꯭ꯔꯦ꯫ ꯑꯗꯨꯒ ꯃꯈꯣꯏ ꯑꯅꯤ ꯑꯗꯨ ꯎꯁꯥ ꯑꯗꯨꯗ ꯊ꯭ꯔꯥꯛ ꯊ꯭ꯔꯥꯛ ꯌꯥꯟꯗꯨꯅ ꯂꯩꯔꯦ꯫ ꯉꯥꯏꯍꯥꯛ ꯂꯩꯔꯒ ꯁꯒꯣꯜ ꯇꯣꯡꯕ ꯅꯨꯄꯥ ꯑꯃꯃꯨꯛ ꯂꯥꯛꯏ꯫ ꯃꯗꯨ ꯎꯕꯗ ꯃꯈꯣꯏ ꯑꯅꯤ ꯑꯗꯨꯅ ꯍꯥꯏꯔꯛꯏ, "ꯍꯥ, ꯁꯒꯣꯜ ꯇꯣꯡꯕ, ꯑꯩꯈꯣꯏ ꯑꯅꯤꯕꯨ ꯈꯔ ꯂꯧꯊꯕꯤꯔꯝꯃꯨ꯫" ꯃꯗꯨ ꯇꯥꯕꯗ ꯁꯒꯣꯜ ꯇꯣꯡꯕ ꯑꯗꯨꯅ ꯈꯨꯝꯃꯤ, "ꯀꯝꯗꯧꯅ ꯂꯧꯊꯧ ꯍꯥꯏꯔꯤꯕꯅꯣ ꯅꯈꯣꯏ ꯑꯅꯤꯕꯣ?" ꯃꯗꯨꯗ ꯑꯄꯪꯅ ꯍꯥꯏꯔꯛꯏ, "ꯅꯪꯅꯅꯦ, ꯁꯒꯣꯜ ꯑꯗꯨꯒꯤ ꯃꯊꯛꯇ ꯅꯦꯠꯂꯨ, ꯑꯗꯨꯒ ꯁꯥꯃꯨ ꯇꯣꯡꯕ ꯅꯨꯄꯥ ꯑꯁꯤꯒꯤ ꯃꯈꯣꯡ ꯑꯗꯣ ꯄꯥꯏꯔꯒ ꯑꯩꯈꯣꯏꯕꯨꯅꯦ ꯃꯊꯪ ꯃꯊꯪ ꯂꯧꯊꯕ ꯌꯥꯒꯅꯤ꯫" ꯁꯒꯣꯜ ꯇꯣꯡꯕ ꯅꯨꯄꯥ ꯑꯁꯤꯅ ꯃꯈꯣꯏꯅ ꯍꯥꯏꯔꯤꯕ ꯑꯗꯨ ꯇꯧꯒꯦ ꯍꯥꯏꯗꯨꯅ ꯁꯒꯣꯜ ꯑꯗꯨꯒꯤ ꯃꯊꯛꯇ ꯅꯦꯠꯂꯒ ꯁꯥꯃꯨ ꯇꯣꯡꯕ ꯅꯨꯄꯥ ꯑꯗꯨꯒꯤ ꯃꯈꯣꯡ ꯑꯗꯣ ꯍꯦꯛ ꯄꯥꯏꯕꯒ ꯁꯒꯣꯜ ꯑꯗꯣ ꯆꯦꯟꯊꯣꯛꯈ꯭ꯔꯦ꯫ ꯑꯗꯨꯒ ꯃꯈꯣꯏ ꯑꯍꯨꯝ ꯑꯗꯣ ꯑꯃꯅ ꯑꯃꯒꯤ ꯃꯈꯣꯡ ꯄꯥꯏꯗꯨꯅ ꯊ꯭ꯔꯥꯛ ꯊ꯭ꯔꯥꯛ ꯌꯥꯟꯗꯨꯅ ꯂꯩꯔꯦ꯫ ꯑꯄꯪ ꯑꯁꯤꯗꯤ ꯃꯈꯣꯏ ꯑꯅꯤꯅ ꯃꯈꯥꯗ ꯌꯥꯟꯕ ꯃꯔꯝꯅ ꯌꯥꯝꯅ ꯋꯥꯁꯤꯜꯂꯛꯂꯦ꯫ ꯑꯗꯨꯗꯒꯤꯗꯤ ꯑꯄꯪꯅ ꯃꯃꯤꯠꯇꯣ ꯃꯈꯥꯗ ꯌꯦꯡꯊꯗꯨꯅ ꯃꯈꯣꯏ ꯑꯅꯤꯗ ꯍꯟꯅ ꯍꯟꯅ ꯂꯥꯎꯔꯛꯏ, "ꯑꯩ ꯌꯥꯝꯅ ꯋꯥꯔꯦ, ꯈꯨꯠꯁꯦ ꯊꯥꯗꯣꯔꯛꯂꯒꯦ꯫" ꯃꯈꯥꯗ ꯂꯩꯔꯤꯕ ꯃꯈꯣꯏ ꯑꯅꯤ ꯑꯗꯨꯅꯁꯨ, "ꯍꯩ, ꯊꯥꯗꯣꯔꯛꯀꯅꯨ! ꯍꯩ, ꯊꯥꯗꯣꯔꯛꯀꯅꯨꯅꯦ ꯍꯩ!" ꯑꯁꯨꯝꯅ ꯍꯟꯅ ꯍꯟꯅ ꯂꯥꯎꯔꯛꯏ꯫ ꯑꯁꯨꯝꯅ ꯉꯥꯏꯍꯥꯛ ꯉꯥꯡꯅꯔꯕ ꯃꯇꯨꯡꯗ ꯑꯄꯪ ꯑꯁꯤꯗꯤ ꯌꯥꯟꯕ ꯉꯝꯂꯛꯇ꯭ꯔꯗꯨꯅ ꯃꯈꯨꯠ ꯑꯅꯤ ꯑꯗꯣ ꯈꯪꯊꯥ ꯊꯥꯗꯣꯛꯂꯒ "ꯑꯌꯣꯌꯣ" ꯍꯥꯏꯗꯨꯅ ꯈꯨꯕꯥꯛ ꯄ꯭ꯔꯣꯛ ꯄ꯭ꯔꯣꯛ ꯈꯨꯕ ꯃꯇꯝꯗꯗꯤ ꯃꯈꯣꯏ ꯑꯍꯨꯝꯃꯛ ꯂꯩꯕꯥꯛꯇ ꯄꯨꯗ꯭ꯔꯨꯞ ꯄꯨꯗ꯭ꯔꯨꯞ ꯇꯥꯔꯦ꯫ ꯑꯗꯨꯗꯒꯤꯗꯤ ꯁꯒꯣꯜ ꯇꯣꯡꯕ ꯑꯗꯨꯅ ꯃꯈꯣꯡ ꯇꯦꯛꯂꯦ, ꯁꯥꯃꯨ ꯇꯣꯡꯕ ꯑꯗꯨꯅ ꯃꯈꯨꯠ ꯇꯦꯛꯂꯦ꯫ ꯑꯄꯪ ꯑꯗꯨꯗꯤ ꯃꯈꯣꯏ ꯑꯅꯤꯒꯤ ꯃꯊꯛꯇ ꯅꯟꯗꯨꯅ ꯇꯥꯁꯤꯟꯕꯗꯒꯤ ꯀꯔꯤꯃꯠꯇ ꯁꯣꯛꯍꯧꯗ꯭ꯔꯦ꯫ ꯑꯁꯨꯝ ꯇꯧꯗꯨꯅ ꯃꯈꯣꯏ ꯑꯍꯨꯝ ꯑꯗꯣ ꯃꯥꯅ ꯃꯥꯅ ꯊꯣꯛꯄ ꯇꯧꯗꯨꯅ ꯃꯌꯨꯝ ꯃꯌꯨꯝꯗ ꯍꯟꯅꯈ꯭ꯔꯦ꯫ ꯃꯌꯥꯝꯕ ꯑꯁꯤꯅ ꯃꯅꯥꯎꯅꯨꯄꯥ ꯑꯁꯤꯕꯨ ꯁꯤꯡꯅꯅꯕ ꯐꯅ ꯌꯥꯝꯅ ꯇꯥꯛꯏ꯫ ꯑꯗꯨꯕꯨ ꯃꯅꯥꯎꯅꯨꯄꯥ ꯑꯁꯤꯅ ꯄꯪꯕꯒꯤ ꯍꯧꯅꯕꯤ ꯃꯊꯣꯡ ꯆꯥꯗꯕ ꯊꯕꯛ ꯉꯥꯛꯇ ꯑꯁꯨꯝ ꯇꯧꯗꯨꯅ ꯂꯥꯛꯏ꯫ ꯈꯣꯡꯊꯥꯡ ꯈꯨꯗꯤꯡꯒꯤ ꯃꯅꯥꯎꯅꯨꯄꯥꯕꯨ ꯁꯦꯟꯅꯕ ꯍꯥꯏꯕꯁꯦ ꯃꯌꯥꯝꯕꯅꯁꯨ ꯉꯝꯕ ꯅꯠꯇꯦ꯫ ꯄꯪꯉꯕꯗꯤ ꯋꯥꯕꯅꯤ ꯍꯥꯏꯕꯁꯦ ꯃꯅꯥꯎꯅꯨꯄꯥꯗ ꯅꯤꯡꯊꯤꯅ ꯈꯪꯍꯜꯂꯒꯦ ꯍꯥꯏꯅ ꯃꯌꯥꯝꯕ ꯑꯁꯤꯅ ꯈꯜꯂꯤ꯫ ꯑꯗꯨꯗꯒꯤꯗꯤ ꯃꯌꯥꯝꯕ ꯑꯁꯤꯅ ꯃꯅꯥꯎꯅꯨꯄꯥ ꯑꯄꯪ ꯑꯁꯤꯕꯨ ꯀꯧꯁꯤꯜꯂꯒ ꯑꯍꯜ ꯂꯃꯟꯅ ꯊꯅꯝꯕ ꯂꯟ ꯊꯨꯝ ꯑꯁꯤ ꯌꯦꯟꯊꯣꯛꯅꯔꯁꯤ ꯍꯥꯏꯗꯨꯅ ꯃꯕꯥꯅꯤ ꯌꯦꯟꯊꯣꯛꯅꯔꯤ꯫ ꯑꯗꯨꯗꯒꯤ ꯍꯩꯅꯧ ꯑꯃꯒ ꯁꯟꯕꯤ ꯑꯃꯒ ꯌꯦꯟꯊꯣꯛꯅꯕꯒꯤ ꯃꯇꯥꯡꯗ ꯃꯌꯥꯝꯕ ꯑꯁꯤꯅ ꯍꯥꯏꯔꯛꯏ, "ꯏꯕꯨꯡꯉꯣ, ꯍꯩꯅꯧ ꯑꯁꯤ ꯅꯪꯅ ꯃꯈꯣꯡ ꯂꯧꯔꯣ, ꯑꯗꯨꯒ ꯑꯩꯅ ꯃꯇꯣꯜ ꯂꯧꯔꯒꯦ꯫ ꯑꯗꯨꯒ ꯁꯟꯕꯤ ꯑꯁꯤꯅ ꯅꯪꯅ ꯃꯀꯣꯛꯀꯤ ꯁꯔꯨꯛ ꯂꯧꯔꯣ, ꯑꯗꯨꯒ ꯑꯩꯅ ꯃꯅꯤꯡꯒꯤ ꯁꯔꯨꯛ ꯑꯁꯦ ꯂꯧꯔꯒꯦ꯫" ꯑꯄꯪ ꯑꯗꯨꯁꯨ ꯃꯌꯥꯝꯕꯅ ꯍꯥꯏꯕꯗꯨꯗ ꯍꯔꯥꯎ ꯍꯔꯥꯎ ꯌꯥꯔꯦ꯫ ꯑꯄꯪ ꯑꯁꯤꯅ ꯍꯩꯅꯧ ꯃꯅꯥ ꯑꯃ ꯀꯦꯟꯕ ꯈꯨꯗꯤꯡꯒꯤ ꯃꯥꯒꯤ ꯃꯈꯣꯡꯗ ꯀꯦꯟꯕꯅꯤ ꯍꯥꯏꯗꯨꯅ ꯅꯨꯃꯤꯠ ꯈꯨꯗꯤꯡꯒꯤ ꯋꯥꯏ ꯁꯤꯠꯂꯤ꯫ ꯑꯗꯨꯒ ꯍꯩꯅꯧ ꯄꯥꯜꯂꯒꯗꯤ ꯃꯌꯥꯝꯕꯒꯤ ꯃꯇꯣꯟꯗ ꯄꯥꯟꯕꯅꯤ ꯍꯥꯏꯗꯨꯅ ꯆꯥꯕ ꯐꯪꯗꯦ꯫ ꯁꯟꯕꯤ ꯑꯗꯨꯁꯨ ꯃꯤꯒꯤ ꯃꯄꯣꯠ ꯆꯥꯔꯨꯔꯕꯗꯤ ꯑꯄꯪꯒꯤ ꯁꯔꯨꯛꯅ ꯆꯥꯕꯅꯤ ꯍꯥꯏꯗꯨꯅ ꯑꯄꯪꯅ ꯃꯤꯒꯤ ꯃꯄꯣꯠ ꯆꯥꯔꯨꯕꯒꯤ ꯃꯃꯜ ꯑꯗꯣ ꯍꯦꯛ ꯍꯦꯛ ꯁꯤꯡꯏ꯫ ꯑꯗꯨꯒ ꯁꯖꯤꯛ ꯆꯔꯨ ꯆꯅꯥꯏ ꯄꯤꯖꯕꯒꯤ ꯊꯕꯛꯁꯨ ꯑꯄꯪ ꯑꯁꯤꯅ ꯃꯥꯒꯤ ꯁꯔꯨꯛꯅꯤ ꯍꯥꯏꯗꯨꯅ ꯇꯧꯏ꯫ ꯃꯆꯥ ꯄꯣꯛꯂꯒꯅ ꯃꯌꯥꯝꯕꯒꯤ ꯁꯔꯨꯛꯅ ꯄꯣꯛꯄꯅꯤ ꯍꯥꯏꯗꯨꯅ ꯁꯟ ꯃꯆꯥ ꯑꯗꯣ ꯃꯌꯥꯝꯕꯅ ꯂꯧꯏ꯫ ꯑꯗꯨꯒ ꯁꯪꯒꯣꯝꯁꯨ ꯃꯌꯥꯝꯕꯒꯤ ꯑꯣꯏꯔꯝꯃꯤ꯫ ꯑꯗꯨꯒ ꯑꯄꯪꯗꯤ ꯁꯟ ꯃꯆꯥꯁꯨ ꯐꯪꯗ꯭ꯔꯦ, ꯑꯗꯨꯒ ꯁꯪꯒꯣꯝ ꯊꯛꯄꯁꯨ ꯐꯪꯗ꯭ꯔꯦ꯫ ꯃꯌꯥꯝꯕꯅꯁꯨ ꯑꯄꯪ ꯑꯁꯤꯗ ꯍꯩꯅꯧ ꯄꯥꯟꯕꯗꯁꯨ ꯍꯩꯅꯧ ꯄꯤꯖꯗ꯭ꯔꯦ, ꯁꯪꯒꯣꯝ ꯊꯣꯛꯄꯗꯁꯨ ꯁꯪꯒꯣꯝ ꯄꯤꯊꯛꯇ꯭ꯔꯦ꯫ ꯑꯄꯪꯒꯤ ꯃꯇꯧ ꯑꯁꯤꯗ ꯌꯨꯝꯂꯣꯟꯅꯕ ꯑꯍꯜ ꯑꯃꯅ ꯌꯥꯝꯅ ꯅꯨꯡꯉꯥꯏꯔꯝꯗꯦ꯫ ꯅꯣꯡꯃꯗꯤ ꯑꯍꯜ ꯑꯁꯤꯅ ꯑꯄꯪ ꯑꯗꯨꯕꯨ ꯀꯧꯁꯤꯜꯂꯒ ꯍꯥꯏꯔꯝꯃꯤ, "ꯍꯥꯏ ꯑꯄꯪ, ꯅꯪ ꯑꯁꯤ ꯌꯥꯝꯅ ꯄꯪꯉꯤꯅꯦ꯫ ꯅꯪꯅ ꯄꯪꯋꯥꯗ ꯋꯥꯔꯒ ꯃꯍꯩꯗꯤ ꯆꯥꯕ ꯐꯪꯗ꯭ꯔꯦꯗꯣ꯫ ꯑꯗꯨꯅꯅꯦ, ꯅꯪꯒꯤ ꯅꯌꯥꯝꯕꯗ ꯑꯁꯨꯝꯅ ꯍꯥꯏꯌꯨ, 'ꯍꯩꯅꯧ ꯑꯁꯤꯒꯤ ꯑꯩꯒꯤ ꯃꯈꯣꯡꯒꯤ ꯁꯔꯨꯛ ꯑꯁꯤ ꯌꯥꯟꯊꯠꯂꯒꯦ, ꯋꯥꯏ ꯁꯤꯠꯄ ꯉꯝꯗ꯭ꯔꯦ, ꯑꯗꯨꯒ ꯃꯍꯩ ꯆꯥꯕꯁꯨ ꯐꯪꯗ꯭ꯔꯦ꯫ ꯁꯟ ꯑꯁꯤꯁꯨ ꯑꯩꯒꯤ ꯃꯀꯣꯛꯀꯤ ꯁꯔꯨꯛ ꯑꯁꯤ ꯀꯛꯊꯠꯂꯒꯦ, ꯃꯤꯒꯤ ꯃꯄꯣꯠ ꯆꯥꯕꯗ ꯁꯤꯡꯕ ꯉꯝꯗ꯭ꯔꯦ, ꯑꯗꯨꯅ ꯃꯆꯥꯁꯨ ꯐꯪꯗꯦ, ꯁꯪꯒꯣꯝꯁꯨ ꯊꯛꯄ ꯐꯪꯗꯦ.'" ꯑꯁꯨꯝꯅ ꯍꯥꯏꯔꯛꯄ ꯑꯁꯤꯗ ꯑꯄꯪꯅꯁꯨ ꯆꯨꯝꯃꯤꯅ ꯑꯍꯜ ꯑꯁꯤꯅ ꯍꯥꯏꯔꯤꯕꯁꯦ ꯍꯥꯏꯅ ꯈꯜꯂꯤ꯫ ꯑꯍꯜ ꯑꯗꯨꯅ ꯇꯥꯛꯂꯛꯄ ꯋꯥꯐꯝ ꯑꯗꯣ ꯑꯄꯪ ꯑꯁꯤꯅ ꯃꯌꯥꯝꯕꯗ ꯍꯥꯏꯔꯦ꯫ ꯑꯄꯪꯒꯤ ꯋꯥꯗꯨ ꯇꯥꯕꯗ ꯃꯌꯥꯝꯕꯅ ꯅꯣꯛꯂꯗꯨꯅ ꯍꯥꯏꯔꯛꯏ, "ꯏꯕꯨꯡꯉꯣ, ꯅꯪꯅ ꯁꯤꯡꯂꯛꯄꯁꯦ ꯏꯌꯥꯝꯕ ꯌꯥꯝꯅ ꯅꯨꯡꯉꯥꯏꯔꯦ꯫ ꯍꯩꯅꯧ ꯄꯥꯝꯕꯤ ꯑꯁꯤ ꯌꯥꯟꯊꯠꯂꯒꯅꯨ꯫ ꯋꯥꯏ ꯁꯤꯠꯃꯤꯟꯅꯔꯁꯤ, ꯃꯍꯩꯁꯨ ꯆꯥꯃꯤꯟꯅꯔꯁꯤ, ꯑꯗꯨꯒ ꯁꯟꯕꯤ ꯑꯁꯤꯁꯨ ꯃꯀꯣꯛ ꯀꯛꯊꯠꯂꯒꯅꯨ꯫ ꯃꯤꯒꯤ ꯃꯄꯣꯠ ꯆꯥꯔꯕꯁꯨ ꯑꯩꯈꯣꯏ ꯑꯅꯤ ꯁꯤꯡꯃꯤꯟꯅꯔꯁꯤ꯫ ꯃꯆꯥ ꯄꯣꯛꯂꯕꯁꯨ ꯑꯩꯈꯣꯏ ꯑꯅꯤꯒꯤ ꯑꯣꯏꯔꯁꯤ, ꯑꯗꯨꯒ ꯁꯪꯒꯣꯝꯁꯨ ꯆꯥꯃꯤꯟꯅꯔꯁꯤ꯫ ꯏꯌꯥꯝꯕꯅ ꯏꯅꯥꯎꯕꯨ ꯀꯔꯤꯒꯤꯗꯃꯛꯇ ꯋꯥꯍꯟꯒꯗꯧꯔꯤꯕꯅꯣ? ꯅꯪꯕꯨ ꯂꯧꯁꯤꯡ ꯂꯩꯅꯕ ꯈꯔ ꯋꯥꯁꯅꯨ ꯍꯥꯏꯗꯨꯅ ꯑꯩꯅ ꯋꯥꯍꯟꯕꯅꯤ꯫" ꯃꯌꯥꯝꯕꯒꯤ ꯋꯥꯐꯝꯗꯨ ꯇꯥꯕꯗ ꯃꯅꯥꯎꯅꯨꯄꯥ ꯑꯁꯤꯅ ꯈꯨꯝꯂꯛꯏ, "ꯇꯥꯗꯥ, ꯑꯩ ꯍꯌꯦꯡ ꯃꯈꯩꯗꯤ ꯊꯕꯛ ꯑꯃ ꯇꯧꯔꯝꯗꯥꯏꯗ ꯑꯆꯨꯝꯕ ꯃꯔꯝꯁꯤꯡ ꯑꯗꯣ ꯑꯐ ꯐꯠꯇ ꯄꯨꯝꯅꯃꯛ ꯍꯥꯟꯅ ꯂꯣꯏꯅ ꯈꯜꯂꯒ ꯇꯧꯔꯒꯦ꯫ ꯑꯩꯅ ꯈꯪꯗꯕꯁꯤꯡ ꯑꯗꯣ ꯇꯥꯆꯧꯗ ꯍꯦꯛ ꯍꯦꯛ ꯍꯪꯂꯒꯦ꯫" ꯑꯁꯨꯝꯅ ꯑꯄꯪꯕ ꯅꯨꯄꯥ ꯑꯗꯣ ꯄꯪꯕꯗꯒꯤ ꯃꯊꯣꯡ ꯃꯔꯝ ꯈꯪꯗꯅ ꯊꯕꯛ ꯉꯥꯛꯇ ꯇꯧꯗꯨꯅ ꯈꯨꯗꯣꯡꯊꯤꯕ ꯑꯋꯥꯕ ꯀꯌꯥ ꯅꯪꯂꯝꯕꯗꯒꯤ ꯃꯃꯩꯊꯪꯗꯗꯤ ꯃꯌꯥꯝꯕꯒꯤ ꯋꯥ ꯇꯥꯔꯒ ꯑꯁꯨꯝ ꯑꯁꯨꯝ ꯁꯤꯡꯒꯠꯂꯛꯇꯨꯅ ꯃꯆꯤꯟ ꯃꯅꯥꯎ ꯑꯗꯣ ꯌꯥꯝꯅ ꯅꯨꯡꯉꯥꯏꯅ ꯄꯥꯟꯃꯤꯟꯅꯈꯤ꯫